ꯁꯛ ꯐꯖꯕ ꯍꯥꯏꯕꯁꯤ ꯏꯁꯥꯁꯨ ꯋꯥꯕ, ꯃꯤꯁꯨ ꯋꯥꯍꯟꯕ ꯑꯣꯏꯔꯝꯃꯦ꯫ ꯑꯥꯀꯥꯁꯕꯥꯅꯤ ꯏꯝꯐꯥꯜ, ꯑꯍꯥꯟꯕ ꯃꯔꯨ ꯑꯣꯏꯕ ꯄꯥꯎ꯫ ꯑꯩ ꯏꯁꯥꯃꯛꯅ ꯄꯥꯎ ꯄꯥꯖꯔꯤ꯫ ꯉꯁꯤ ꯅꯨꯡꯗꯥꯡ ꯃꯤ ꯑꯅꯤ ꯄꯣꯛꯈꯥꯏꯕꯗꯒꯤ ꯕꯣꯝ ꯑꯃ ꯁꯤꯈ꯭ꯔꯦ꯫ ꯊꯤ ꯐꯥꯏꯔꯤꯔꯦ, ꯁꯛꯊꯨ ꯂꯦꯇ꯭ꯔꯤꯟꯗ ꯚꯤꯗꯤꯑꯣ ꯀꯣꯜ ꯇꯧꯁꯤꯜꯂꯛꯏꯗꯣ ꯀꯩꯒꯤꯅꯣ? ꯀꯩꯅꯣ ꯅꯨꯡꯁꯤꯅꯕꯁꯤꯅ ꯀꯩꯅꯣ, ꯀꯣꯏꯅꯕꯁꯤꯅ ꯀꯔꯤ? ꯑꯁ, ꯀꯣꯏꯅꯕ ꯍꯥꯏꯕꯁꯤꯅ ꯃꯁꯥ ꯃꯁꯥ ꯌꯥꯅꯔꯒ ꯂꯝꯕꯤ ꯁꯣꯔꯣꯛꯇ, ꯔꯦꯁꯇꯨꯔꯦꯟꯠꯇ, ꯒꯥꯔꯗꯦꯟꯗ ꯄꯪꯆꯠ ꯆꯠꯃꯤꯟꯅꯕꯗꯣ꯫ ꯑꯗꯨꯒ ꯅꯨꯡꯁꯤꯅꯕ ꯍꯥꯏꯕꯁꯤꯅ ꯋꯥꯒ ꯀꯌꯥ ꯉꯥꯡꯅꯗꯕ, ꯎꯅꯕꯗꯒ ꯅꯣꯛꯐꯦꯠ ꯅꯣꯛꯐꯦꯠꯀ ꯇꯧꯅꯕ꯫ ꯈꯪꯗꯦꯗ, ꯄꯨꯛꯅꯤꯡꯁꯤꯗ ꯃꯥꯏ ꯋꯥꯈꯜꯗ ꯑꯗꯨꯝ ꯈꯜꯂꯤꯕꯗꯣ, ꯑꯗꯨꯅꯦꯃꯤ꯫ ꯅꯪ ꯅꯨꯡꯁꯤꯅꯕꯗ ꯔꯤꯁꯔꯆꯀ ꯇꯧꯔꯗꯤ ꯗꯣꯛꯇꯔꯦꯠ ꯐꯪꯅꯤ꯫ ꯌꯥꯝ ꯃꯥꯟꯕ ꯑꯃ ꯂꯩ꯫ ꯈꯖꯤꯛꯇꯒ ꯃꯥꯟꯕ ꯅꯠꯇꯕ, ꯍꯩꯖꯤꯟꯗꯅ ꯃꯥꯟꯕ꯫ ꯍꯥꯏꯕꯗꯤ, ꯑꯦꯖ ꯌꯨ ꯅꯣ꯫ ꯉꯔꯥꯡꯅ 9ꯅꯤ ꯄꯥꯜꯂꯕ, ꯉꯁꯤꯅ ꯑꯃꯨꯛ ꯄ꯭ꯔꯇꯤꯕꯣꯠ, ꯍꯌꯦꯡꯅ ꯑꯃꯨꯛ ꯇꯠꯅꯕ, ꯍꯪꯆꯤꯠꯁꯤꯅ ꯑꯃꯨꯛ ꯁꯒꯣꯜꯁꯦꯟ꯫ ꯑꯐꯕ ꯅꯨꯃꯤꯠ ꯑꯃꯠꯇꯕꯨ ꯌꯥꯎꯗ꯭ꯔꯦꯅꯦ꯫ ꯅꯪꯁꯦ ꯌꯥꯝ ꯇꯥꯡꯉꯤ ꯁꯤꯅꯤꯅꯦ꯫ ꯍꯣꯏ, ꯌꯥꯜꯂꯤꯕ ꯁꯅꯥ, ꯁꯪꯉꯤꯕ ꯂꯤꯞꯁꯇꯤꯛ, ꯁꯦꯠꯂꯤꯕ ꯗ꯭ꯔꯦꯁ ꯀꯌꯥ ꯂꯧꯅꯤ ꯅꯪ? ꯍꯥꯕ? ꯑꯗꯣ ꯅꯈꯣꯏꯕꯨ ꯅꯨꯄꯤꯅ ꯀꯔꯤ ꯄꯥꯝꯒꯗꯧꯔꯤ? ꯅꯁꯛ ꯅꯇꯨꯗꯨꯒ꯫ ꯅꯌꯥꯗ ꯅꯁꯤꯡ ꯍꯣꯏꯔꯣꯡꯕ ꯃꯥꯜꯂꯤ꯫ ꯏꯪ ꯇꯞꯆꯕ ꯁꯥꯔꯗꯨꯅ ꯂꯩꯊꯣꯛꯄ ꯑꯗꯨꯅ ꯑꯩꯗꯤ ꯍꯦꯟꯅ ꯅꯨꯡꯁꯤꯔꯦ꯫ ꯃꯇꯧ ꯃꯥꯟꯗꯅ ꯏꯔꯥꯡ ꯄꯨꯔ ꯈꯪꯅ ꯈꯪꯄ꯭ꯔꯦꯛ ꯈꯪꯉꯤ, ꯈꯪꯈꯣꯠ ꯈꯣꯠꯂꯛꯏ, ꯈꯪꯆꯣꯡ ꯆꯣꯡꯉꯤ, ꯈꯪꯅꯥꯟ ꯅꯥꯟꯊꯨꯏ, ꯏꯅꯥ ꯆꯠꯈꯤ꯫ Take note while I take totes of the marijuana smoke. Throw you in the choke, gun smoke. ꯄꯥꯝꯃꯤꯔꯣ? ꯀꯌꯥꯝ ꯀꯨꯏꯔꯦ? ꯐꯖ ꯊꯣꯛ ꯂꯩꯔꯝꯅ꯫ ꯑꯉꯥꯡꯒꯁꯦ ꯌꯥꯝ ꯌꯥꯝꯃꯦꯅ꯫ ꯐꯨꯠꯕꯣꯜ ꯇꯤꯝ ꯑꯃ ꯁꯥꯒꯠ ꯌꯥꯔꯅꯤ ꯃꯁꯤꯕꯨ꯫ ꯑꯕꯨꯡꯉꯣ, ꯀꯩ ꯃꯤꯡ ꯀꯧꯏ ꯅꯪꯒꯤ ꯑꯍꯜꯂ? ꯇꯥꯕ꯭ꯔꯣ, ꯑꯩꯈꯣꯏ ꯗꯥ ꯂꯥꯛꯑꯅꯤ꯫ ꯀꯀꯥ, ꯅꯪ ꯂꯧꯈꯝ ꯃꯥ ꯀꯣꯏꯅꯔꯝꯃꯦꯁꯦ ꯊꯅ꯫ ꯍꯩ, ꯇꯨꯃꯤꯟ ꯂꯩꯌꯨꯅꯦ꯫ ꯕꯦꯔꯥꯒꯤ ꯑꯉꯥꯡꯅꯦ ꯑꯕꯨꯡꯉꯣ ꯅꯪ꯫ ꯇꯧꯅꯣ, ꯅꯦꯝꯖꯤꯜꯂꯅꯤꯌꯦ꯫ ꯅꯨꯡꯁꯤꯕꯅ, ꯅꯨꯡꯁꯤꯕꯅ ꯑꯕꯨꯡꯉꯣ ꯆꯧꯁꯦ꯫ ꯅꯨꯄꯤꯅꯦ ꯍꯥꯏꯕꯅꯦ꯫ ꯍꯥꯠꯇꯣꯛꯄ꯫ ꯉꯥꯎꯔꯕ ꯗꯥ ꯕꯣꯏ ꯅꯪꯕꯣ? ꯉꯥꯎꯔꯦ, ꯅꯪꯉꯣꯟꯗ ꯀꯦꯜꯂꯦ ꯊꯥꯏꯅꯗꯩ꯫ ꯑꯩ ꯆꯠꯂꯝꯁꯦ ꯍꯜꯂꯝꯗꯦ ꯃꯤ꯫ ꯊꯣꯛꯂꯛꯑꯦ ꯃꯃꯥ꯫ ꯃꯧ ꯑꯣꯏꯔꯣꯏꯅ ꯐꯖ ꯊꯣꯛꯂꯛꯑꯦ ꯃꯤ꯫ ꯉꯁꯤꯒꯤꯗꯤ ꯒꯨꯗ ꯅꯥꯏꯠ꯫ ꯉꯁꯤꯒꯤꯗꯤ ꯒꯨꯗ ꯅꯥꯏꯠ꯫ ꯑꯩꯒꯤ ꯕꯦꯂꯦꯟꯁ ꯂꯣꯏꯕꯁꯦ ꯑꯩꯅ ꯋꯥꯒꯗ꯭ꯔꯥ ꯍꯥꯏꯔꯒ ꯀꯝꯄꯅꯤꯅ ꯑꯣꯏꯅ ꯋꯥꯕꯤꯔ ꯂꯩꯔꯦ ꯀꯣ꯫ ꯊꯤꯔꯕ ꯃꯣꯕꯥꯏꯜ, ꯅꯪꯁꯨ ꯑꯩꯒꯤ ꯄꯨꯟꯁꯤꯒ ꯆꯞ ꯃꯥꯟꯅꯩ꯫ ꯑꯁ, ꯕꯤꯠꯇꯤ ꯂꯩꯇꯦ꯫ ꯅꯨꯄꯥ ꯑꯃ ꯀꯣꯏꯕ ꯐꯥꯎꯕꯗ ꯒꯤꯐ ꯑꯃꯇꯪ ꯃꯇꯝ ꯆꯥꯅ ꯄꯤꯕ ꯉꯝꯗ꯭ꯔꯀꯥꯟꯁꯤꯗ꯫ ꯃꯔꯤ ꯃꯉꯥ ꯇꯔꯥꯃꯨꯛ ꯊꯝꯖꯜꯂꯨꯅꯦ꯫ ꯑꯗꯨ ꯑꯣꯏꯇꯥꯔꯗꯤ ꯑꯃꯗꯒꯤ ꯂꯧꯔꯒ ꯑꯃꯗ ꯑꯃꯨꯛ ꯄꯤꯕ, ꯑꯃꯗꯒꯤ ꯄꯤꯔꯛꯄꯗꯨꯅ ꯑꯃꯗ ꯑꯃꯨꯛ ꯄꯤꯕ, ꯈꯪꯉꯦꯗꯅ? ꯑꯦꯛꯁꯄꯣꯔꯠ ꯑꯦꯟ ꯏꯝꯄꯣꯔꯠ ꯍꯥꯏꯗꯣ꯫ ꯏꯁ! ꯄꯥꯏꯔ ꯄꯥꯏꯔ ꯂꯤꯡꯕ ꯀꯩꯅꯣ? ꯄꯥꯏꯔ ꯄꯥꯏꯔ ꯂꯤꯡꯕ? ꯑꯦꯔꯥꯗꯤ ꯄꯥꯏꯔ ꯄꯥꯏꯔ ꯂꯤꯡꯕ, ꯄꯥꯏꯔ ꯄꯥꯏꯔ ꯂꯤꯡꯕ꯫ ꯄꯥꯏꯔ ꯄꯥꯏꯔ ꯂꯤꯡꯕ꯫ ꯑꯁ, ꯏꯃꯥꯏ ꯅꯥꯇꯩ ꯆꯥꯗꯕ ꯑꯗꯨꯒꯨꯝꯕ ꯄꯥꯎꯈꯨꯝꯗꯨ ꯆꯠꯂꯛꯀꯅꯨꯗ, ꯏꯇꯥꯎ꯫ ꯅꯥꯇꯩ ꯆꯥꯕ ꯄꯥꯎꯈꯨꯝꯅꯦ꯫ ꯄꯥꯎꯈꯨꯝ ꯍꯥꯏꯁꯦ ꯄ꯭ꯔꯃꯥꯟ ꯄꯥꯟꯊꯩ ꯆꯥꯗꯕ ꯄꯥꯎꯈꯨꯝ ꯀꯧꯋꯦ꯫ ꯄꯥꯏꯔ ꯄꯥꯏꯔꯒ ꯂꯤꯡꯕ ꯈꯪꯗ꯭ꯔꯣ? ꯑꯗꯨꯗꯤ ꯈꯪꯗꯦ ꯍꯥꯏꯌꯨꯅꯦ꯫ ꯍꯥꯏꯔꯨꯔꯥ? ꯄꯥꯏꯔ ꯄꯥꯏꯔ ꯂꯤꯡꯕ ꯑꯇꯩ ꯅꯠꯇꯦ, ꯂꯧ ꯂꯤꯡꯕ꯫ ꯃꯦꯟꯁꯤꯟꯕ ꯉꯝꯗ꯭ꯔꯕ ꯗꯁꯕꯦꯟꯗꯔ ꯃꯅꯤꯡꯒꯤ ꯑꯍꯣꯕ꯫ ꯃꯦꯟꯁꯤꯟꯕ ꯉꯝꯗ꯭ꯔꯕ ꯗꯁꯕꯦꯟꯗꯔ ꯃꯅꯤꯡꯒꯤ ꯑꯍꯣꯕ꯫ ꯑꯣꯠꯀꯦ ꯈꯜꯂꯝꯕ ꯑꯗꯨꯕꯨ ꯅꯍꯥꯛꯀꯤ ꯏꯔꯥꯟꯗꯤ ꯂꯣꯏꯊꯣꯛꯈꯤꯕꯅ ꯍꯟꯗꯣꯛꯈꯔꯦ꯫ ꯑꯩ, ꯁꯛꯊꯨ! ꯍꯌꯦꯡꯋꯥꯏ ꯏꯇꯨꯒꯗꯤ ꯁꯨꯛꯐꯨ ꯐꯨꯔꯣꯏꯍꯦ꯫ ꯃꯤ ꯐꯠꯇꯕ ꯌꯥꯝ ꯂꯩ꯫ ꯅꯋꯥ ꯐꯠꯇꯦ ꯑꯩ ꯂꯩꯁꯤꯗꯤ ꯀꯥꯏꯅ ꯍꯥꯏꯗꯧꯕ ꯃꯤ ꯌꯥꯝ ꯂꯩ꯫ Would like to take note while I take tokes of the marijuana smoke. Throw you in a choke, gun smoke, gun smoke. Biggie Smalls for mayor, the rap slayer, the hood mayor. Motherfuckers, see your players. Hail Mary. ꯑꯩꯒ ꯀꯣꯏꯅꯁꯦ ꯍꯥꯏꯇꯥꯔꯕ ꯀꯣ, ꯅꯣꯏꯒꯤ ꯍꯦꯔꯣꯗꯨꯗꯒꯤ ꯑꯣꯔ ꯅꯣꯏꯒꯤ ꯑꯦꯛꯁꯇꯨꯗꯒꯤꯅꯦ, ꯇ꯭ꯔꯥꯟꯁꯐꯔ ꯁꯥꯔꯇꯤꯐꯤꯀꯦꯠ ꯑꯃ ꯄ꯭ꯂꯁ NOC, ꯅꯟ ꯑꯣꯕꯖꯦꯛꯁꯟ ꯁꯥꯔꯇꯤꯐꯤꯀꯦꯠ ꯑꯃ ꯇꯥꯟꯊꯣꯔꯛꯄꯤꯔꯣ ꯀꯣ, ꯅꯠꯇ꯭ꯔꯒꯗꯤ ꯑꯩ ꯎꯄꯥꯏ If you can